Hi guys, welcome back to my channel. ꯑꯗꯣ ꯉꯁꯤ ꯑꯩꯒꯤ ꯀꯟꯇꯦꯟꯁꯦ ꯀꯩꯁꯨ, it's not that much important. ꯑꯗꯨꯒ ꯌꯥꯝꯅꯁꯨ ꯀꯨꯏꯔꯦ ꯚꯤꯗꯤꯑꯣ ꯊꯥꯒꯠꯇꯕ, ꯚꯤꯗꯤꯑꯣ ꯊꯥꯒꯠꯇꯕ ꯍꯥꯏꯕ ꯃꯤꯟꯁ ꯑꯩꯒꯤ ꯑꯣꯏꯕ ꯀꯟꯇꯦꯟ ꯀꯣ, ꯑꯗꯨꯝ ꯍꯥꯟꯅꯗꯤ ꯊꯥꯒꯠꯄ ꯀꯟꯇꯦꯟ ꯊꯥꯒꯠꯇꯕ ꯀꯨꯏꯔꯦ꯫ And hi guys, welcome back to my channel. ꯑꯗꯨꯒ ꯃꯌꯥꯝ, ꯑꯩꯅ ꯉꯁꯤ ꯚꯤꯗꯤꯑꯣ ꯅꯝꯃꯛꯏ, ꯌꯥꯝ ꯋꯥꯏ, ꯏꯁꯥ ꯉꯝꯗꯕ ꯑꯩꯗꯣ꯫ ꯑꯩ ꯉꯁꯤ ꯚꯤꯗꯤꯑꯣ ꯅꯝꯃꯛꯏꯁꯤꯁꯨ ꯅꯝꯅꯤꯡꯕꯒꯤ ꯅꯝꯃꯛꯄ ꯅꯠꯇꯦꯕꯀꯣ, ꯅꯝꯅꯤꯡꯕꯒꯤ ꯅꯝꯃꯛꯄ ꯅꯠꯇꯦ, ꯅꯝꯗ ꯌꯥꯗꯕꯒꯤ ꯅꯝꯕꯅꯦ꯫ ꯃꯌꯥꯝ, ꯑꯩꯒꯤ ꯚꯤꯗꯤꯑꯣꯁꯦ, ꯑꯩ ꯍꯧꯖꯤꯛ ꯑꯩ ꯚꯤꯗꯤꯑꯣ ꯌꯦꯡꯉꯤꯁꯤꯁꯨ, ꯑꯃ ꯑꯩꯈꯣꯏꯒꯤ ꯑꯃ ꯍꯧꯖꯤꯛ ꯑꯩꯒꯤ ꯄꯣꯁꯇꯔ ꯑꯃ ꯚꯥꯏꯔꯦꯜ ꯀꯟꯅ ꯆꯠꯂꯤꯕꯗꯣꯀꯣ, ꯁ꯭ꯂꯣꯒꯥꯟ ꯑꯃ ꯃꯌꯥꯝ, ꯃꯁꯛ ꯈꯪꯗꯕ ꯃꯤ ꯑꯃꯅ ꯊꯥꯒꯠꯂꯒ ꯑꯗꯨꯃꯥꯏꯅ ꯇꯧꯕꯗꯣ, ꯑꯗꯨꯒꯤ ꯃꯇꯥꯡꯒꯤ ꯈꯪꯅꯤꯡꯕꯒꯤ ꯆꯪꯉꯛꯄ ꯑꯣꯏꯔꯒꯗꯤ ꯍꯥꯏ꯫ ꯑꯗꯨ ꯃꯌꯥꯝ, ꯑꯩꯁꯦ ꯐꯤꯕꯝ ꯌꯥꯝ ꯁꯣꯛꯆꯜꯂꯕꯅꯦ, ꯏꯁꯥ ꯌꯥꯝ ꯉꯝꯗꯕꯒꯤ꯫ ꯍꯟꯗꯛ ꯊꯕꯛ ꯑꯅꯧꯕ ꯆꯦꯟꯖ ꯇꯧꯋꯦ, ꯑꯗꯨꯒꯤ ꯆꯠꯊꯣꯛ ꯆꯠꯁꯤꯟ ꯇꯧꯕꯒꯤ, ꯂꯥꯏꯛ, ꯂꯤꯇꯜ ꯐꯥꯔ ꯂꯥꯞꯄꯒꯤ, ꯑꯗꯒꯤ ꯆꯥꯛ, lunch, like, I make my own lunch, lunch ꯏꯁꯥꯅ ꯁꯦꯝꯃꯒ ꯑꯗꯨꯝ ꯆꯥꯔꯕꯒꯤ, ꯁꯦꯝꯗ꯭ꯔꯗꯤ ꯉꯝꯗ꯭ꯔꯗꯤ ꯆꯥꯗꯦꯕ꯫ ꯑꯗꯨꯃꯥꯏꯅ ꯑꯗꯨꯝ ꯇꯧꯕ ꯏꯁꯥꯗꯣ ꯌꯥꯝ ꯁꯣꯛꯑꯦ꯫ ꯍꯧꯖꯤꯛ ꯑꯩꯁꯦ ꯅꯝꯗꯤ ꯌꯥꯝ ꯅꯝꯅꯤꯡꯗꯦ ꯚꯤꯗꯤꯑꯣꯁꯦ, ꯅꯝꯗꯕ ꯌꯥꯝ ꯀꯨꯏꯔꯦ, ꯊꯥ ꯑꯃ ꯐꯥꯔꯦ ꯅꯝꯗꯕ ꯚꯤꯗꯤꯑꯣ ꯀꯣ꯫ ꯑꯗꯨꯝ ꯊꯥ ꯑꯃ ꯐꯥꯔꯦ, ꯑꯗꯩ ꯏꯌꯥꯡ ꯀꯪꯁꯤꯟꯕꯅꯁꯨ ꯂꯣꯏ ꯁꯔꯨ ꯁꯔꯥꯡ ꯉꯥꯛ ꯉꯥꯏꯔꯦꯕꯀꯣ꯫ ꯁꯣ ꯃꯌꯥꯝ, ꯑꯩ ꯋꯥ ꯑꯝꯇ ꯍꯥꯏꯒꯦꯕꯀꯣ꯫ ꯑꯩ ꯚꯤꯗꯤꯑꯣ ꯃꯇꯥꯡ ꯑꯃ ꯁꯦꯝꯗꯣꯛꯀꯦ꯫ ꯑꯩꯉꯣꯟꯗ ꯐꯣꯟ ꯑꯅꯤꯁꯨ ꯂꯩꯇꯦ ꯌꯦꯡꯉ ꯍꯥꯏꯒꯗꯕꯁꯨ꯫ So I have a broken phone. Just a quick ꯚꯤꯗꯤꯑꯣꯁꯦꯀꯣ, ꯁꯠ ꯁꯠ ꯑꯝꯇ ꯍꯥꯏꯍꯧꯒꯦꯕ꯫ ꯑꯩ ꯐꯦꯟꯁꯨ ꯃꯨꯊꯠꯂꯝꯃꯦ, ꯑꯗꯨꯒ ꯏꯁꯥꯁꯨ ꯅꯨꯡꯉꯥꯏꯇ꯭ꯔꯦ꯫ ꯑꯗꯒꯤ ꯑꯩꯁꯦ, ꯂꯥꯏꯛ, ꯑꯩ ꯔꯨꯝꯁꯦ ꯐꯦꯟꯁꯨ, ꯑꯩ ꯐꯦꯟꯁꯨ ꯃꯨꯊꯠꯂꯕꯅꯦꯕꯀꯣ꯫ ꯑꯗꯨꯒ ꯐꯦꯟ ꯃꯨꯊꯠꯂꯒꯅ ꯌꯥꯝ ꯁꯥꯏ, ꯐꯦꯟ ꯊꯥꯗ꯭ꯔꯒꯅ ꯌꯥꯝ ꯏꯪꯕ, ꯏꯁꯥ ꯉꯝꯗꯦ, ꯐꯤꯚꯔ ꯇꯧꯕꯒꯤ ꯍꯥꯏꯇꯥꯔꯦ, ꯑꯦꯛꯆꯨꯋꯦꯂꯤ꯫ ꯑꯗꯨꯒꯤꯗꯃꯛꯇ ꯑꯩ ꯌꯥꯝ ꯅꯨꯡꯉꯥꯏꯇꯦꯕ꯫ ꯕ꯭ꯂꯥꯡꯀꯦꯠꯁꯨ ꯍꯥꯞꯄꯤꯅꯦꯕꯀꯣ꯫ ꯑꯗꯨꯒ, ꯌꯥ, ꯍꯧꯖꯤꯛꯇꯒꯤ ꯁ꯭ꯋꯦꯇꯔ ꯂꯤꯠꯂꯗꯤ ꯑꯉꯥꯎ ꯑꯐꯩ ꯃꯥꯜꯂꯅꯤ꯫ ꯑꯗꯨꯒꯤ I am not used. ꯃꯔꯝꯗꯣ ꯍꯥꯏꯔꯛꯀꯦꯕ, ꯑꯩ ꯚꯤꯗꯤꯑꯣꯁꯦ ꯉꯁꯥꯏꯗꯒꯤ ꯍꯥꯏꯗꯨꯅꯦ꯫ ꯐꯣꯟꯁꯦ ꯃꯤꯉꯣꯟꯗꯩ ꯋꯥꯔꯤꯅꯤ꯫ ꯃꯥꯅ ꯁꯨꯃꯥꯏꯅ ꯁꯣꯝꯗ ꯊꯣꯛꯍꯜꯂꯝꯒꯦꯀꯣ꯫ ꯃꯥꯅ ꯁꯨꯃꯥꯏꯅ ꯍꯥꯏꯁꯦ, "ꯑꯁꯤꯒꯤ ꯅꯨꯄꯤꯁꯦ ꯃꯥꯒꯤ ꯂꯩꯐꯝ ꯇꯥꯛꯄ ꯉꯝꯕ ꯃꯤꯁꯛꯇꯨꯗ ꯁꯦꯜꯒꯤ ꯃꯅꯥ ꯑꯣꯏꯅ 20 ꯂꯥꯛꯁ ꯄꯤꯖꯒꯅꯤꯀꯣ꯫ ꯑꯁꯤꯒꯤ ꯅꯨꯄꯤ ꯍꯥꯏꯁꯦ ꯃꯥꯅ ꯇꯥꯛꯂꯤꯕꯁꯦ ꯑꯩꯅꯦꯕ꯫ ꯃꯥꯅ ꯄꯥꯝꯃꯤꯕ ꯅꯨꯄꯤꯁꯦ ꯑꯩꯅꯦꯕ꯫ ꯑꯩꯁꯦ ꯃꯥꯅ ꯃꯃꯤꯡꯐꯥꯎ ꯈꯪꯗꯦꯕ, ꯃꯃꯤꯡꯐꯥꯎ ꯄꯟꯗꯅ ꯃꯥꯅ ꯁꯨꯃꯥꯏꯅ ꯑꯁꯤꯒꯤ ꯅꯨꯄꯤ ꯍꯥꯏꯔ ꯇꯥꯛꯑꯦꯕꯀꯣ꯫ ꯂꯥꯏꯛ, ꯀꯔꯝꯕ ꯉꯥꯎ ꯐꯩꯅꯣ ꯈꯪꯗꯦ, ꯑꯗꯨꯝ ꯍꯥꯏꯔꯛꯈꯤꯒꯦꯀꯣ꯫ ꯈꯪꯍꯟꯖꯔꯤꯕ KCP MFL, ꯁꯤꯒꯤ KCP MLFꯁꯦ ꯑꯩ ꯊꯤꯒꯠꯂꯦ, ꯊꯤꯒꯠꯄ ꯌꯥꯕ ꯊꯤꯒꯠꯂꯦ꯫ ꯃꯣꯏꯅꯁꯨ ꯑꯩꯉꯣꯟꯗ ꯃꯦꯁꯦꯖ ꯊꯥꯔꯛꯇꯦ꯫ ꯃꯣꯏꯅ ꯑꯩ ꯄꯥꯝꯃꯒꯗꯤꯀꯣ ꯃꯦꯁꯦꯖ ꯊꯥꯔꯛꯀꯗꯕꯅꯦ, ꯄꯤꯡ ꯇꯧꯔꯛꯀꯗꯕꯅꯦ, ꯕꯠ ꯅꯣ꯫ ꯑꯗꯨꯗꯨꯅ ꯑꯩꯅ ꯁꯤ ꯊꯤꯒꯠꯄ ꯃꯇꯝꯗ ꯃꯣꯏꯅꯗꯤ ꯀꯩꯝ ꯇꯧꯔꯝꯗ꯭ꯔꯦꯕꯀꯣ꯫ ꯑꯗꯨꯗꯨꯅ ꯑꯩꯅ ꯃꯥꯒꯤ, ꯃꯣꯏ, ꯑꯩ ꯎꯠꯁꯨ ꯎꯠꯂꯝꯒꯦꯕ, ꯁꯤ ꯂꯩꯔꯦꯕꯀꯣ꯫ ꯃꯣꯏꯅ ꯀꯩꯝ ꯍꯥꯏꯗꯦꯕ꯫ ꯑꯗꯨꯗꯨꯅ ꯑꯊꯧꯕ ꯃꯤꯇꯩ ꯍꯥꯏꯀꯣ, ꯁꯤꯒꯤ ꯑꯊꯧꯕ ꯅꯨꯄꯥꯁꯦ ꯑꯩ ꯊꯤꯒꯠꯂꯦ, ꯊꯤꯒꯠꯂꯦ, ꯁꯤ ꯂꯩꯔꯦꯕꯀꯣ꯫ ꯃꯥꯅ ꯊꯥꯒꯠꯂꯝꯕꯅꯦ, ꯑꯗꯨꯒ ꯃꯥꯁꯦ, ꯃꯥꯅ ꯊꯥꯒꯠꯂꯝꯃꯒ ꯄꯣꯁꯁꯦ ꯀꯛꯈ꯭ꯔꯦꯕꯀꯣ꯫ ꯀꯩꯒꯤꯅꯣ ꯈꯪꯗꯦ꯫ ꯑꯗꯒꯤ ꯃꯥꯅ ꯍꯥꯏ, ꯀꯔꯤꯒꯨꯝꯕ ꯂꯥꯛꯏꯕ ꯖꯅꯋꯥꯔꯤꯒꯤ ꯗꯦꯠ 20 ꯐꯥꯎꯒꯤ ꯃꯅꯨꯡꯗ ꯆꯪꯖꯔꯛꯀꯗꯕꯅꯤ, ꯃꯅꯨꯡꯗ ꯆꯪꯖꯔꯛꯇ꯭ꯔꯒꯗꯤ ꯁꯦꯀꯦꯟ 1 ꯐꯥꯎꯒꯤ ꯋꯥꯔꯤ ꯁꯥꯟꯅꯕꯒꯤ ꯃꯇꯝ ꯄꯤꯖꯔꯣꯏ꯫ ꯑꯗꯣ ꯑꯩꯅ ꯍꯥꯏꯅꯤꯡꯉꯤꯁꯦ, ꯑꯗꯨ ꯃꯥꯅ ꯐꯣꯇꯣ ꯑꯃꯁꯨ ꯍꯥꯞꯄꯦꯀꯣ꯫ ꯃꯁꯤ ꯃꯔꯝ ꯆꯥꯗꯅ ꯃꯤꯒꯤ ꯃꯔꯝꯗ ꯁꯨꯃꯥꯏꯅ ꯂꯥꯟꯅ ꯁꯟꯗꯣꯛꯄ, ꯂꯥꯟꯅ ꯎꯍꯟꯕꯒꯤ ꯊꯕꯛꯁꯦ, ꯍꯥꯏꯕꯗꯤ ꯍꯧꯖꯤꯛ ꯌꯥꯝ ꯀꯟꯅ ꯆꯠꯅꯔꯛꯏꯖꯥꯠꯂꯥ, ꯅꯠꯇ꯭ꯔꯒ ꯃꯥꯅ ꯀꯨꯏꯅ ꯃꯇꯝ ꯁꯥꯡꯅꯁꯨ ꯂꯧꯖꯔꯣꯏ, ꯑꯩ ꯋꯥꯍꯩ ꯑꯃ ꯑꯅꯤꯇꯪ ꯁꯦꯡꯗꯣꯛꯑꯒ ꯚꯤꯗꯤꯑꯣꯁꯨ ꯂꯣꯏꯁꯤꯟꯖꯒꯦꯕꯀꯣ꯫ ꯑꯗꯣ ꯅꯪꯅ ꯑꯩꯁꯦ ꯀꯩ ꯃꯔꯝꯒꯤ ꯁꯨꯃꯥꯏꯅ ꯂꯥꯟꯅ ꯁꯟꯗꯣꯛꯏꯕꯅꯣ? ꯑꯗꯨꯒ ꯄꯣꯁꯁꯦ ꯍꯦꯛꯇ, ꯂꯥꯏꯛ, ꯚꯥꯏꯔꯦꯜ ꯍꯦꯛꯇ ꯆꯠꯍꯟꯗꯅ, ꯍꯦꯛꯇ ꯃꯊꯣꯡ ꯃꯔꯝ ꯈꯪꯗꯅꯀꯣ, ꯑꯗꯒꯤ ꯑꯩꯉꯣꯟꯗꯗꯤ ꯂꯥꯏꯐ ꯑꯦꯇꯦꯝ ꯇꯧꯕꯒꯤ ꯇꯥꯏꯞꯇꯅꯦꯕ ꯅꯪ ꯇꯧꯔꯤꯁꯦꯀꯣ꯫ ꯑꯩꯁꯤꯅ ꯀꯔꯤ ꯑꯣꯏꯗꯅ, ꯑꯩꯅ ꯅꯉꯣꯟꯗ ꯀꯩ ꯂꯥꯜꯂꯨꯔꯒꯦ, ꯑꯩꯅ ꯅꯉꯣꯟꯗ ꯀꯩ ꯅꯨꯡꯉꯥꯏꯇꯕ ꯇꯧꯒꯦ, ꯃꯤ ꯑꯃꯒꯤ ꯂꯥꯏꯐꯇꯨꯗ ꯑꯗꯨꯌꯥꯝꯅ ꯌꯦꯡꯁꯤꯜꯂꯤꯁꯦ ꯀꯩꯒꯤꯅꯣ ꯍꯥꯏꯕꯒꯤ ꯃꯔꯝꯁꯦ ꯑꯩꯅ ꯅꯉꯣꯟꯗ ꯍꯪꯅꯤꯡꯉꯤꯅꯦꯕꯀꯣ꯫ ꯍꯥꯏꯕꯗꯤ ꯃꯔꯝꯗꯣ ꯈꯪꯖꯒꯦ, ꯃꯔꯝꯗꯣ ꯍꯥꯏꯕꯤꯔꯛꯑꯣ꯫ ꯑꯗꯨꯒ ꯑꯩꯉꯣꯟꯗ ꯄ꯭ꯔꯥꯏꯚꯦꯠꯇ ꯃꯦꯁꯦꯖ ꯊꯥꯔꯛꯑꯣ, ꯃꯦꯁꯦꯖ ꯊꯥꯔꯒ ꯋꯥꯔꯤ ꯁꯥꯟꯅꯁꯤ, ꯐꯣꯟ ꯇꯧꯔꯒꯁꯨ ꯇꯧꯔꯛꯑꯣ, ꯅꯝꯕꯔ ꯍꯪꯉꯛꯑꯣ, ꯅꯝꯕꯔ ꯄꯤꯖꯒꯦ, ꯑꯗꯨꯒ ꯐꯖꯅ ꯋꯥꯔꯤ ꯁꯥꯟꯅꯁꯤ꯫ ꯑꯗꯨ ꯅꯠꯇꯅ ꯁꯤꯒꯨꯝꯕ ꯃꯌꯥꯝ ꯏꯕꯁꯦ ꯅꯪꯅ ꯇꯧꯔꯤꯁꯦ ꯀ꯭ꯔꯥꯏꯝꯅꯦꯕ, ꯅꯁꯥꯅ ꯇꯧꯖꯔꯤꯁꯦ ꯀ꯭ꯔꯥꯏꯝꯅꯦ, ꯅꯁꯥꯅ ꯈꯪꯉꯣ꯫ ꯑꯗꯨꯒ ꯍꯣꯏ, ꯁꯤ, ꯍꯣꯏ, ꯑꯩ ꯑꯗꯨꯝ, ꯑꯩ ꯉꯁꯤꯐꯥꯎ ꯃꯤꯒꯤ ꯑꯐꯠꯇꯕ ꯋꯥ ꯑꯝꯇ ꯉꯥꯡꯈꯤꯕ ꯂꯩꯇꯦ꯫ ꯑꯗꯨꯒ ꯑꯩ ꯃꯇꯥꯡꯁꯦ ꯑꯩꯅ ꯁꯨꯝ ꯈꯟꯕꯗ, ꯑꯩꯅ ꯀꯃꯦꯟ ꯑꯃ ꯄꯥꯊꯣꯛꯈꯤꯕ ꯚꯤꯗꯤꯑꯣꯗꯨꯒꯤ ꯃꯥꯜꯂꯤꯀꯣ꯫ ꯑꯗꯣ ꯑꯩꯅ ꯍꯥꯏꯁꯦ, ꯑꯩꯅ ꯉꯥꯡꯕ ꯅꯠꯇꯦꯕ, ꯁꯤꯒꯨꯝꯕ ꯐꯠꯇꯕ ꯋꯥꯉꯥꯡ ꯁꯉꯥꯡ, ꯋꯥꯍꯩ ꯋꯥꯇꯥ ꯃꯌꯥꯝ ꯉꯥꯡꯉꯤꯁꯦ ꯃꯣꯏꯅ ꯉꯥꯡꯕꯅꯦꯕ, ꯑꯩꯅ ꯉꯥꯡꯈꯤꯕ ꯅꯠꯇꯕ, ꯃꯣꯏꯅ ꯉꯥꯡꯕꯁꯦ ꯄꯥꯊꯣꯛꯎꯕꯒꯤꯗꯃꯛꯇ ꯑꯩꯁꯦ ꯏꯔꯥꯜ ꯂꯥꯜꯂꯦꯕ꯫ ꯑꯗꯨꯒ ꯂꯥꯜꯂꯦ, ꯑꯗꯒꯤ ꯃꯊꯣꯡ ꯃꯔꯝ ꯈꯪꯗꯕ ꯁꯤꯒꯨꯝꯕꯁꯦ ꯁꯟꯗꯣꯛꯑꯒ ꯃꯤ ꯑꯃꯒꯤ ꯐꯦꯃꯤꯂꯤꯗ ꯌꯥꯝꯅ ꯁꯣꯛꯄ ꯈꯣꯠꯄꯀꯣ, ꯑꯗꯒꯤ ꯆꯝꯖꯔꯅ ꯌꯥꯝ ꯆꯝꯅ ꯍꯤꯡꯖꯔꯤꯕ ꯑꯩꯒꯤ ꯄꯨꯟꯁꯤꯗ ꯌꯥꯝꯅ ꯂꯥꯏꯐ ꯑꯦꯇꯦꯝ ꯇꯧꯔꯛꯀꯅꯨ꯫ ꯑꯗꯨꯗꯨꯒ ꯍꯣꯏ, ꯃꯔꯝ ꯂꯩꯔꯒꯗꯤ ꯃꯌꯥꯝꯅ ꯌꯥꯅꯕ ꯒꯨꯗ ꯔꯤꯖꯟꯁ ꯀꯣ, ꯍꯥꯏꯕꯗꯤ ꯂꯧꯁꯤꯟꯕ ꯌꯥꯕ ꯔꯤꯖꯟ ꯀꯣ, ꯆꯠꯅꯕ ꯌꯥꯕ ꯔꯤꯖꯟ ꯑꯃꯒꯤ ꯃꯇꯥꯡꯗ ꯑꯣꯏꯔꯒꯗꯤ ꯋꯥꯏ ꯅꯣꯠ? ꯑꯩ ꯀꯩꯗꯧꯕꯒꯤ ꯆꯪꯖꯔꯣꯏꯗꯣꯏꯅꯣ, ꯅꯠꯇ꯭ꯔꯥ? ꯃꯔꯝ ꯂꯩꯇꯅ ꯍꯦꯛꯇ ꯀꯩꯅꯣ ꯇꯧꯒꯗꯕꯗꯣ ꯏꯁꯥꯅ, ꯍꯥꯏꯕꯗꯤ ꯂꯥꯏꯛ ꯑꯩꯅ ꯀꯩꯒꯨꯝꯕ ꯑꯃ ꯐꯠꯇꯕ ꯃꯤꯁꯛ ꯑꯃ ꯑꯣꯏꯔꯝꯃꯣꯀꯣ, ꯑꯩꯅ ꯃꯥꯡꯈꯤꯕ ꯃꯇꯝꯗ ꯀꯅꯥꯝ ꯃꯥꯡꯗꯧ ꯅꯠꯇꯦ, ꯌꯥꯏ, ꯑꯩ ꯈꯛꯇꯅꯦ ꯃꯥꯡꯖꯗꯣꯏꯁꯦꯀꯣ, ꯅꯣꯏ ꯃꯥꯡꯖꯒꯗꯕ ꯅꯠꯇꯦ, ꯑꯩꯅ ꯃꯌꯥꯝꯒꯤꯗꯃꯛꯇ ꯃꯥꯡꯅꯕ ꯁꯤꯟꯈꯤꯕ ꯅꯠꯇꯦ꯫ ꯑꯗꯨꯗꯨꯒ ꯑꯃꯗꯨꯅ ꯇꯣꯛꯊꯣꯛꯈ꯭ꯔꯣ, ꯂꯥꯏꯛ ꯑꯩꯒꯤ ꯑꯣꯏꯕ ꯋꯥꯍꯩ, ꯑꯩꯒꯤ ꯂꯥꯏꯐ ꯍꯧꯖꯤꯛ ꯍꯧꯖꯤꯛ ꯆꯠꯂꯤꯁꯤꯒꯤ ꯃꯇꯥꯡ ꯃꯇꯥꯡ ꯍꯥꯏꯔꯒꯦ꯫ ꯑꯩ ꯍꯧꯖꯤꯛ ꯚꯤꯗꯤꯑꯣ ꯅꯝꯕꯁꯨ ꯁꯪꯗꯦ, ꯑꯗꯨꯒ ꯚꯤꯗꯤꯑꯣꯗꯤ ꯅꯝꯅꯤꯡꯉꯦ, ꯚꯤꯗꯤꯑꯣ ꯅꯝꯕ ꯁꯪꯗꯦꯕꯀꯣ꯫ ꯑꯗꯨꯒ ꯑꯩꯒꯤ ꯐꯣꯟꯁꯤꯁꯨ ꯌꯥꯗꯦꯕꯀꯣ, ꯐꯣꯟꯁꯤꯁꯨ ꯌꯥꯗꯕ, ꯑꯗꯒꯤ ꯂꯥꯏꯛ ꯐꯥꯏꯅꯥꯟꯁꯤꯌꯦꯜ ꯄ꯭ꯔꯣꯕ꯭ꯂꯦꯝ ꯌꯥꯝ ꯂꯩ, ꯑꯗꯨꯒꯤ ꯑꯦꯟ ꯇꯥꯏꯝ ꯏꯁꯥ ꯍꯦꯜꯗꯤ ꯑꯣꯏꯗꯕ, ꯏꯁꯥ ꯉꯝꯗꯕ, ꯑꯁꯤꯒꯨꯝꯕ ꯃꯌꯥꯝ ꯂꯩꯕꯒꯤꯅꯦ꯫ ꯑꯦꯟ ꯑꯗꯒꯤ ꯌꯥ, ꯑꯗꯨꯒ ꯃꯌꯥꯝꯅ ꯍꯥꯏꯕꯗꯤ ꯃꯤ ꯈꯨꯗꯤꯡꯃꯛꯀꯤ ꯂꯥꯏꯐ ꯂꯣꯏꯅ ꯂꯣꯏꯅ ꯗꯤꯐ꯭ꯔꯦꯟ ꯑꯣꯏꯌꯦꯕꯀꯣ꯫ ꯑꯩ ꯍꯧꯖꯤꯛ ꯍꯧꯖꯤꯛ ꯇꯧꯔꯤꯕ ꯄꯣꯠꯁꯤꯗꯤ ꯀꯔꯤ ꯍꯥꯏꯒꯅꯤ, ꯊꯕꯛ ꯆꯠꯂꯗꯤ ꯆꯥꯅꯕ ꯂꯩꯔꯦ, ꯊꯕꯛ ꯆꯠꯇ꯭ꯔꯗꯤ ꯆꯥꯗ꯭ꯔꯦ꯫ Like, I am depending on my salary. ꯑꯩ ꯗꯤꯁꯦꯟ ꯑꯣꯏꯕ ꯊꯕꯛ ꯇꯧꯏ, like, I am a hotelier. ꯑꯗꯨꯒ ꯅꯣꯏ ꯃꯌꯥꯝꯅ ꯍꯦꯟꯅ ꯈꯪꯉꯝꯃꯅꯤ ꯍꯣꯇꯦꯂꯤꯌꯔ ꯂꯥꯏꯐ꯫ ꯃꯇꯝ ꯆꯥꯅ ꯇꯨꯝꯕ ꯐꯪꯗꯕ, ꯃꯇꯝ ꯗꯤꯐ꯭ꯔꯦꯟ ꯇꯥꯏꯃꯤꯡ, ꯑꯗꯒꯤ ꯏꯁꯥꯗ ꯁꯣꯛꯄ ꯑꯋꯥꯕ ꯃꯌꯥꯝ ꯂꯩꯈ꯭ꯔꯦ꯫ ꯑꯗꯨꯒ ꯂꯥꯏꯛ ꯌꯨꯇ꯭ꯌꯨꯕ ꯍꯥꯡꯕ, like, I am not a YouTuber, ꯑꯩ ꯌꯨꯇ꯭ꯌꯨꯕꯔ ꯗꯥꯏꯔꯦꯛ ꯅꯠꯇꯦ, ꯀꯩꯒꯤꯅꯣꯗ I am note consistent ꯑꯣꯏꯕ ꯉꯝꯗꯦ꯫ ꯑꯗꯒꯤ ꯃꯌꯥꯝꯅ ꯇꯧꯅꯔꯤꯕ ꯁꯨꯃꯥꯏꯅ ꯑꯩ ꯉꯝꯗꯦꯕꯀꯣ꯫ ꯑꯗꯨꯗꯨꯅ it's ꯕꯤꯟ 4, ꯆꯍꯤ 4 ꯁꯨꯔ ꯐꯥꯎꯗ ꯑꯩ 100K ꯌꯧꯕ ꯉꯝꯕ ꯃꯤ ꯅꯠꯇꯦꯕꯀꯣ꯫ ꯑꯩ ꯀꯩꯁꯨ ꯁꯤꯗ ꯐꯣꯀꯁ ꯄꯤꯗꯦꯕꯀꯣ, ꯑꯩꯒꯤ ꯀꯦꯔꯤꯌꯔꯗ ꯑꯗꯨꯝ ꯐꯣꯀꯁ ꯄꯤ꯫ ꯑꯩ ꯁꯤꯗꯤ ꯄꯥꯝꯖꯔꯨꯕꯒꯤ ꯚꯤꯗꯤꯑꯣ ꯊꯥꯒꯠꯄꯅꯦ꯫ ꯑꯩ ꯃꯌꯥꯝꯅ ꯇꯧꯅꯔꯤꯕ ꯃꯨꯛꯕꯥꯡ ꯋꯥꯊꯤ ꯋꯥꯔꯦꯝ ꯇꯧꯕ ꯈꯣꯠꯄ, like, I can do everything, but ꯑꯩꯗꯤ ꯑꯌꯥꯝꯕ ꯃꯇꯝꯗ ꯑꯩꯗꯤ ꯌꯥꯝ ꯃꯤꯒ ꯌꯥꯝ ꯄꯥꯛꯅ ꯄꯨꯟꯕ ꯃꯤ ꯅꯠꯇꯦ꯫ ꯑꯗꯒꯤ ꯐ꯭ꯔꯦꯟꯁ ꯂꯩꯗꯅ, ꯃꯤ ꯑꯃꯒ ꯌꯥꯝ ꯋꯥ ꯋꯥ ꯋꯥ, ꯑꯩ ꯊꯕꯛ ꯆꯠꯂꯦ ꯍꯜꯂꯛꯑꯦ, ꯇꯨꯝꯃꯦ ꯍꯜꯂꯦ, ꯊꯕꯛ ꯆꯠꯂꯦ ꯇꯨꯝꯃꯦ, ꯑꯗꯨꯃꯥꯏꯅ ꯑꯗꯨꯝ ꯂꯩꯕ ꯄꯣꯠꯅꯦ꯫ ꯑꯗꯒꯤ ꯑꯗꯨꯝꯕꯁꯨ ꯃꯌꯥꯝ ꯂꯩꯈ꯭ꯔꯦ꯫ ꯑꯗꯨꯒ ꯃꯌꯥꯝꯅ ꯑꯩ ꯌꯥꯝ ꯅꯨꯡꯁꯤꯕꯤꯗ꯭ꯔꯤꯁꯦ, ꯃꯌꯥꯝꯅ ꯑꯩꯉꯣꯟꯗ ꯌꯥꯝꯅ ꯌꯦꯛꯊꯤꯔꯤꯁꯦ, ꯍꯥꯏꯕꯗꯤ ꯑꯩꯅ ꯀꯩꯗꯧꯔꯨꯕꯒꯤꯅꯣ, ꯍꯥꯏꯗꯤ ꯕꯦꯗ ꯀꯃꯦꯟ ꯂꯥꯛꯏꯕ ꯃꯌꯥꯝꯁꯤ, ꯃꯣꯏꯅ ꯉꯥꯡꯉꯛꯄ ꯋꯥꯉꯥꯡ ꯁꯉꯥꯡꯁꯤꯅꯗꯤ ꯑꯩꯉꯣꯟꯗ ꯀꯩ ꯐꯥꯎꯔꯝꯒꯅꯤ ꯍꯥꯏꯕꯗꯣ ꯃꯌꯥꯝꯅ ꯈꯟꯕꯤꯌꯨ꯫ ꯑꯩꯁꯦ ꯃꯩꯇꯩ ꯃꯆꯥꯅꯤ꯫ ꯑꯗꯒꯤ ꯅꯣꯏꯅ ꯋꯥꯊꯤ ꯋꯥꯔꯦꯝ ꯉꯥꯡꯅꯕꯒꯤꯗꯃꯛꯇ ꯑꯩꯒꯤ ꯁꯤꯒꯨꯝꯕ ꯚꯥꯏꯔꯦꯜ ꯆꯠꯍꯜꯂꯤꯕꯁꯤꯒꯤ ꯃꯔꯝꯁꯦ ꯌꯥꯝ ꯊꯨꯅ ꯁꯦꯡꯗꯣꯔꯛꯑꯣ꯫ ꯑꯗꯨ ꯁꯦꯡꯗꯣꯔꯛꯇ꯭ꯔꯒꯗꯤ ꯌꯥꯝ ꯅꯨꯡꯉꯥꯏꯔꯔꯣꯏ꯫ ꯑꯗꯒꯤ ꯏꯔꯝꯗꯝ ꯃꯅꯤꯄꯨꯔ ꯍꯥꯏꯔꯤꯕ ꯁꯤꯒꯤ ꯆꯦꯅꯦꯜ, ꯃꯣꯏꯁꯨ ꯐꯦꯁꯕꯨꯛ ꯑꯃ ꯆꯥꯎꯅ ꯍꯥꯡꯉꯦ, ꯃꯥꯒꯤ ꯐꯣꯂꯣꯋꯔꯁ ꯃꯌꯥꯝ ꯌꯥꯝꯃꯦ꯫ ꯑꯩ ꯌꯥꯝ ꯔꯦꯁꯄꯦꯛ ꯇꯧꯖꯩ, because it's ꯏꯔꯝꯗꯝ ꯃꯅꯤꯄꯨꯔ ꯍꯥꯏꯅ ꯃꯤꯡꯊꯣꯜꯂꯒ ꯆꯦꯅꯦꯜ ꯑꯃꯁꯨ ꯍꯥꯡꯉꯒ ꯀꯩꯁꯨ ꯊꯤꯒꯠꯇꯅ ꯀꯩ ꯃꯔꯝꯒꯤꯅꯣ ꯍꯥꯏꯗꯅ ꯊꯤꯒꯠꯇꯕꯤꯗ ꯃꯤ ꯑꯃꯒꯤ ꯐꯣꯇꯣ ꯁꯨꯃꯥꯏꯅ ꯍꯥꯞꯇꯅ, ꯁꯨꯃꯥꯏꯅ ꯁꯤꯒꯨꯝꯕꯁꯦ ꯀꯅꯥꯒꯤꯅꯣ ꯀꯔꯤꯒꯤꯅꯣ ꯈꯪꯗꯅ ꯁꯨꯃꯥꯏꯅ ꯊꯥꯒꯠꯂꯛꯑꯦ꯫ ꯁꯤꯒꯨꯝꯕꯁꯦ ꯊꯥꯒꯠꯄꯁꯦ this is a crime ꯀꯣ꯫ ꯑꯩꯅ ꯀꯅꯥꯒꯨꯝꯕꯒꯤ ꯐꯣꯇꯣ ꯑꯃ ꯁꯨꯃꯥꯏꯅ ꯇꯧꯔꯒ ꯊꯥꯒꯠꯈꯤꯕ ꯌꯥꯎꯗꯦ꯫ ꯑꯗꯨꯗꯨꯅ ꯑꯩꯅ ꯇꯧꯗꯕꯒꯨꯝꯅ ꯃꯌꯥꯝꯅꯁꯨ ꯑꯩꯒꯤꯗꯃꯛꯇ ꯑꯩꯒꯤ ꯇꯧꯕꯤꯒꯅꯨ꯫ ꯑꯗꯣ ꯅꯣꯏꯅ ꯌꯥꯝ ꯅꯨꯡꯉꯥꯏꯇꯕ ꯑꯣꯏꯔꯒꯗꯤ ꯑꯩꯉꯣꯟꯗ ꯄ꯭ꯔꯥꯏꯚꯦꯠꯂꯤ ꯑꯩꯉꯣꯟꯗ ꯃꯦꯁꯦꯖ ꯊꯥꯕꯤꯔꯛꯎ꯫ ꯑꯗꯨꯒ ꯁꯤꯒꯨꯝꯕ ꯂꯩꯕꯥꯛ ꯃꯆꯥ ꯇꯥꯗꯕꯒꯤ ꯊꯕꯛꯁꯦ ꯇꯧꯕꯤꯒꯅꯨ꯫ ꯑꯗꯨꯃꯥꯏꯅ ꯐꯅ ꯆꯦꯅꯦꯜ ꯍꯥꯡꯕꯤꯔꯒꯗꯤ ꯁꯃꯥꯖꯀꯤ ꯅꯨꯡꯉꯥꯏꯅꯕ, ꯁꯃꯥꯖꯀꯤ ꯑꯐꯕ ꯈꯣꯡꯊꯥꯡ, ꯑꯐꯕ ꯇꯧꯅꯕꯒꯤꯗꯃꯛꯀꯤ ꯑꯣꯏꯅ ꯆꯦꯅꯦꯜꯁꯦ ꯍꯥꯡꯉꯤꯕꯅꯤꯅ ꯑꯐꯕ ꯑꯣꯏꯅ ꯇꯧꯕꯤꯔꯛꯑꯣ꯫ ꯁꯤꯒꯨꯝꯕꯁꯦ ꯃꯌꯥꯝ ꯌꯥꯟꯁꯤꯟꯕꯤꯔꯛꯀꯅꯨ꯫ ꯑꯗꯒꯤ ꯁꯤ ꯅꯠꯇꯕ ꯑꯇꯣꯞꯄ ꯆꯦꯅꯦꯜ ꯃꯌꯥꯝ ꯌꯥꯝ ꯌꯥꯝꯈ꯭ꯔꯦ, ꯉꯥꯡꯕꯒꯤ ꯂꯣꯏꯕ ꯅꯥꯏꯔꯔꯣꯏ꯫ ꯑꯩ ꯀꯩꯝ ꯈꯪꯗꯕ ꯃꯥꯜꯂꯝꯒꯅꯤ, ꯀꯩꯒꯤꯅꯣꯗ ꯑꯩꯅ ꯀꯅꯥꯝꯇꯗ ꯁꯤꯒꯨꯝꯕꯁꯦ ꯃꯤꯒꯤ ꯄꯛꯑꯒ ꯋꯥ ꯑꯃꯐꯥꯎ ꯉꯥꯡꯗ꯭ꯔꯤꯕꯅꯤꯅ꯫ I only talk about my bad comments. ꯑꯩꯒꯤ ꯕꯦꯗ ꯀꯃꯦꯟꯁꯦ ꯄꯤꯔꯛꯏꯕ ꯃꯤꯗꯨꯃꯛꯇꯪ ꯐꯠꯇꯕꯁꯦ ꯈꯤꯇꯪ ꯄꯟꯊꯣꯛꯄ ꯅꯠꯇꯅ ꯉꯁꯤꯐꯥꯎ ꯑꯩ ꯀꯅꯥꯝꯇꯒꯤ, ꯃꯤ ꯑꯃꯒꯤ ꯄꯨꯟꯁꯤꯗ ꯁꯣꯛꯀꯗꯕ ꯑꯣꯔ ꯑꯊꯤꯕ ꯋꯥꯍꯩ ꯑꯝꯇ ꯍꯥꯏꯈꯤꯕ ꯂꯩꯇꯦ꯫ ꯑꯗꯨꯗꯨꯅ ꯃꯌꯥꯝ ꯈꯪꯕꯤꯌꯨ ꯑꯩꯅ ꯍꯥꯏꯔꯤꯁꯦ꯫ ꯑꯗꯨꯗꯨꯒ ꯀꯩꯁꯨ ꯅꯠꯇꯕ ꯁꯤꯒꯨꯝꯕ ꯄꯣꯁꯇꯔ ꯁꯤꯁꯤꯅ, ꯍꯥꯏꯕꯗꯤ ꯑꯌꯥꯝꯕ ꯑꯩꯒꯤ ꯐ꯭ꯔꯦꯟ ꯁꯔꯀꯜ, ꯐꯦꯃꯤꯂꯤ, ꯔꯤꯂꯦꯇꯤꯞꯁ ꯃꯌꯥꯝꯁꯤꯅ ꯂꯣꯏ ꯈꯪꯍꯜꯂꯒ ꯑꯩꯁꯦ ꯂꯥꯟꯅ ꯎꯍꯟꯕꯒꯤ ꯊꯕꯛꯇꯣ ꯇꯧꯕꯤꯒꯅꯨ꯫ ꯅꯣꯏꯅ ꯂꯥꯟꯅ ꯎꯒꯦ ꯍꯥꯏꯁꯨ ꯀꯩꯁꯨ ꯀꯥꯏꯗꯦ, ꯑꯗꯨꯕꯨ ꯅꯣꯏꯅ ꯍꯥꯏꯕꯗꯤ ꯃꯔꯝ ꯆꯥꯗꯅ ꯑꯁꯤꯒꯨꯝꯕ ꯐꯠꯇꯕ ꯀ꯭ꯔꯥꯏꯝꯁꯦ ꯇꯧꯕꯁꯦ ꯇꯧꯕꯤꯒꯅꯨ꯫ ꯀꯩꯒꯤꯅꯣꯗ ꯑꯩꯁꯦ, ꯍꯥꯏꯕꯗꯤ ꯑꯩꯁꯦ ꯑꯇꯣꯞꯄ ꯂꯝꯒꯤ ꯅꯤꯉꯣꯜ ꯅꯠꯇꯦꯕꯀꯣ, ꯑꯩꯁꯦ ꯃꯅꯤꯄꯨꯔꯗ ꯄꯣꯛꯄꯅꯤ, ꯑꯩꯁꯦ ꯃꯩꯇꯩ ꯃꯆꯥꯅꯤ꯫ ꯑꯗꯨꯒ ꯅꯣꯏꯅ ꯑꯗꯨꯃꯥꯏꯅ ꯇꯧꯔꯤꯕꯁꯤꯗꯤ ꯃꯩꯇꯩꯅ ꯃꯩꯇꯩ ꯍꯥꯠꯄꯅꯦꯕ, ꯈꯪꯕ꯭ꯔꯥ? ꯑꯩꯁꯦ ꯃꯩꯇꯩ ꯃꯆꯥꯅꯦꯅ ꯆꯥꯎꯊꯣꯛꯆꯔꯤꯅꯦ꯫ ꯑꯗꯒꯤ ꯑꯩꯅ ꯁꯤꯗ ꯂꯩꯔꯤꯁꯤꯁꯨ ꯂꯩꯅꯤꯡꯗ ꯂꯩꯕ ꯅꯠꯇꯦ꯫ ꯑꯩꯁꯨ, ꯍꯥꯏꯕꯗꯤ ꯑꯩꯁꯨ ꯄꯩꯁꯥ ꯇꯥꯜꯂꯤꯕꯅꯦ, ꯀꯦꯔꯤꯌꯔ ꯁꯦꯝꯃꯤꯕꯅꯦ, ꯑꯩꯁꯨ ꯃꯅꯤꯄꯨꯔꯗ ꯌꯨꯝꯗ ꯀꯩꯗꯧꯕꯒꯤ ꯂꯩꯅꯤꯡꯉꯣꯏꯗꯣꯏꯅꯣ? ꯑꯗꯨꯒꯨꯝꯕ ꯃꯌꯥꯝꯗꯣ ꯄꯨꯟꯁꯤꯁꯦ ꯑꯁꯨꯛ ꯌꯥꯝꯅ ꯂꯥꯏꯐꯇ, ꯃꯤ ꯑꯃꯒꯤ ꯂꯥꯏꯐꯇ ꯑꯁꯨꯛ ꯌꯥꯝꯅ ꯌꯦꯡꯁꯤꯜꯂꯤꯁꯦ, ꯑꯩꯅ ꯈꯔ ꯊꯥꯒꯠꯄꯗꯨꯅ ꯑꯗꯨꯝ ꯏꯟꯇꯔꯇꯦꯟꯃꯦꯟꯅꯦ ꯈꯜꯂꯒ ꯑꯗꯨꯝ ꯌꯦꯡꯕꯗꯤ ꯀꯩ ꯀꯥꯏꯒꯦ? ꯑꯗꯒꯤ ꯑꯗꯨꯝ, ꯍꯣꯏ, ꯅꯣꯏꯅ ꯁꯞꯄꯣꯔꯠ ꯇꯧꯅꯤꯡꯉꯒꯅ ꯇꯧꯔꯣ, ꯇꯧꯅꯤꯡꯗ꯭ꯔꯒꯅ ꯇꯧꯕꯤꯒꯅꯨ, ꯀꯩꯁꯨ ꯀꯥꯏꯗꯦ꯫ ꯑꯩꯒꯤ ꯅꯦꯒꯦꯇꯤꯞ ꯀꯃꯦꯟꯠꯁ ꯌꯥꯝ ꯌꯥꯝꯃꯦ, ꯍꯥꯏꯕꯗꯤ ꯁꯝꯅ ꯍꯥꯏꯔꯕꯗ ꯖꯨꯒꯣꯠ ꯆꯥꯗꯕ ꯃꯌꯥꯝꯒꯤ ꯀꯃꯦꯟ ꯄꯥꯕꯗ ꯍꯪꯒꯣꯏꯕ, ꯇꯥꯕꯗ ꯋꯥꯈꯜꯗ ꯗꯤꯄ꯭ꯔꯦꯁꯟ, ꯑꯦꯟꯖꯥꯏꯇꯤ ꯑꯣꯏꯒꯗꯕ ꯋꯥꯉꯥꯡ ꯁꯉꯥꯡ ꯃꯌꯥꯝ ꯊꯦꯡꯅꯩꯌꯦ꯫ ꯑꯗꯨꯒꯨꯝꯕ ꯋꯥꯉꯥꯡ ꯁꯉꯥꯡ ꯉꯥꯡꯉꯤꯕ ꯃꯌꯥꯝꯁꯦ ꯑꯐꯕ ꯃꯤꯁꯨ ꯑꯣꯏꯔꯝꯕ ꯌꯥꯏ, ꯐꯠꯇꯕ ꯃꯤꯁꯨ ꯑꯣꯏꯔꯝꯕ ꯌꯥꯏ꯫ ꯑꯗꯨꯒ ꯄꯣꯖꯤꯇꯤꯞ ꯀꯃꯦꯟ ꯃꯌꯥꯝꯁꯨ ꯌꯥꯎꯋꯦ, ꯑꯩꯕꯨ ꯅꯨꯡꯁꯤꯕꯤꯕ ꯃꯌꯥꯝ ꯌꯥꯎꯋꯦ꯫ ꯂꯣꯏꯅ ꯑꯩꯕꯨ ꯅꯨꯡꯁꯤꯕꯤꯗꯦ ꯍꯥꯏꯕ ꯅꯠꯇꯦꯕꯀꯣ꯫ ꯑꯗꯨꯗꯨꯅ ꯑꯩꯕꯨ ꯅꯨꯡꯁꯤꯕꯤꯕ ꯃꯤꯒꯤꯗꯃꯛꯇ ꯈꯜꯂꯒ ꯑꯩ ꯚꯤꯗꯤꯑꯣꯁꯦ ꯂꯦꯞꯇꯅ ꯑꯗꯨꯝ ꯉꯝꯃꯀꯥꯟꯗ ꯑꯗꯨꯝ ꯊꯥꯒꯠꯂꯛꯑꯦ, ꯉꯝꯗ꯭ꯔꯒꯗꯤ ꯑꯗꯨꯝ ꯊꯥꯒꯠꯇꯦ꯫ ꯑꯗꯨꯒ ꯑꯩꯗꯤ ꯊꯥꯒꯠꯄꯗꯤ ꯌꯥꯝ ꯉꯝꯗꯦꯕ, ꯚꯤꯗꯤꯑꯣꯁꯨ ꯌꯥꯝ ꯄꯦꯟꯗꯤꯡ ꯂꯩꯔꯤ꯫ ꯑꯗꯨꯕꯨ ꯁꯤꯒꯤ ꯚꯤꯗꯤꯑꯣꯁꯦ ꯊꯥꯒꯠꯇ ꯌꯥꯗꯕꯒꯤ ꯊꯥꯒꯠꯄꯅꯦ꯫ ꯉꯝꯗ ꯉꯝꯗ ꯏꯁꯥꯁꯦ ꯉꯝꯗ ꯉꯝꯗ ꯚꯤꯗꯤꯑꯣꯁꯦ ꯅꯝꯗꯗꯤ ꯅꯝꯃꯒꯦꯅ ꯅꯝꯕꯅꯦ꯫ ꯑꯗꯒꯤ ꯁꯣꯔꯐꯥꯎ ꯍꯣꯟꯕ ꯉꯝꯗ꯭ꯔꯦꯀꯣ, ꯈꯅꯥꯎꯁꯦ ꯏꯀꯪ ꯀꯪꯉꯝꯅꯦ, ꯑꯗꯒꯤ ꯋꯥꯁꯨ ꯋꯥꯔꯕꯅꯦꯕꯀꯣ, ꯏꯁꯥꯁꯨ ꯉꯝꯗꯕꯒꯤ꯫ ꯑꯗꯨꯒ ꯃꯌꯥꯝꯒꯤ ꯃꯣꯠꯁꯨ ꯑꯗꯨꯝ ꯀꯃꯦꯟꯇ ꯐꯣꯡꯗꯣꯛꯄꯤꯔꯛꯑꯣ꯫ ꯑꯩ ꯋꯥꯉꯥꯡ ꯁꯉꯥꯡ ꯉꯥꯡꯕꯁꯨ ꯍꯩꯖꯗꯦ꯫ ꯀꯩ ꯋꯥ ꯉꯥꯡꯉꯒ ꯃꯌꯥꯝꯒꯤ ꯄꯨꯛꯅꯤꯡ, ꯍꯥꯏꯕꯗꯤ ꯄꯦꯜꯍꯟꯒꯅꯤ ꯍꯥꯏꯕ ꯑꯩ ꯈꯪꯗꯦꯕꯀꯣ꯫ ꯑꯗꯨꯗꯨꯅ ꯑꯩꯅ ꯑꯩꯒꯤ ꯋꯥꯈꯜꯂꯣꯟꯁꯤꯗꯤ, ꯍꯥꯏꯕꯗꯤ ꯑꯩꯒꯤ ꯋꯥꯈꯜꯂꯣꯟꯁꯤꯗꯗꯤ ꯑꯩ ꯃꯌꯥꯝꯗ ꯑꯂꯥꯟꯕ ꯊꯕꯛ ꯇꯧꯈꯤꯗ꯭ꯔꯦ ꯍꯥꯏꯅ ꯉꯁꯤꯐꯥꯎ ꯑꯗꯨꯝ ꯏꯁꯥꯅ ꯈꯟꯖꯩ, ꯏꯁꯥꯅꯁꯨ ꯌꯥꯖꯩ꯫ ꯑꯗꯨꯃꯛꯅꯤꯀꯣ ꯑꯩꯅ ꯍꯥꯏꯅꯤꯡꯉꯤꯁꯦ꯫ ꯑꯗꯨꯗꯨꯅ ꯌꯥꯝ ꯊꯨꯅ ꯁꯦꯡꯗꯣꯔꯛꯑꯣ꯫ ꯑꯗꯨꯃꯥꯏꯅ ꯐꯠꯇꯕ ꯀ꯭ꯔꯥꯏꯝ ꯑꯃ ꯇꯧꯔꯤꯕꯗꯣ ꯍꯦꯟꯅ ꯁꯨꯝ ꯆꯥꯎꯊꯣꯛꯅꯔꯛꯑꯒꯗꯤ ꯌꯥꯝ ꯅꯨꯡꯉꯥꯏꯔꯣꯏ꯫ ꯍꯥꯏꯕꯗꯤ ꯑꯩꯁꯦ ꯁꯦꯂꯦꯕ꯭ꯔꯤꯇꯤ ꯅꯠꯇꯦ, ꯑꯩꯁꯦ ꯑꯦꯛꯇ꯭ꯔꯦꯁ ꯅꯠꯇꯦ, ꯑꯩꯁꯦ ꯁꯪꯒ ꯄꯪꯒ ꯌꯥꯝ ꯆꯥꯎꯗꯦ, ꯑꯩꯁꯦ ꯃꯨꯀꯦꯁ ꯑꯝꯕꯥꯅꯤ ꯅꯠꯇꯦ, ꯑꯩꯁꯦ ꯆꯤꯐ ꯃꯤꯅꯤꯁꯇꯔꯒꯤ ꯃꯆꯥꯅꯨꯄꯤ ꯅꯠꯇꯦ ꯍꯥꯏꯗꯅ ꯎꯁꯤꯠꯇꯕꯗꯣ ꯇꯧꯕꯤꯒꯅꯨ꯫ ꯑꯩꯈꯣꯏꯁꯨ ꯑꯆꯝꯕ ꯃꯤ ꯑꯣꯏꯔꯒꯁꯨ ꯑꯦꯛꯁꯟ ꯂꯧꯈꯠꯄ ꯉꯝꯃꯤꯀꯣ, ꯑꯗꯨꯃꯗꯤ ꯈꯟꯕꯤꯌꯣ꯫ ꯑꯊꯧꯕ ꯃꯩꯇꯩ, ꯅꯪꯒꯤ ꯄꯤꯛꯆꯔꯁꯤ ꯌꯦꯡꯉꯨꯔꯒꯗꯤ ꯌꯥꯝ ꯊꯧꯅꯥ ꯂꯩꯕ, ꯏꯃꯥ ꯂꯩꯕꯥꯛꯀꯤꯗꯃꯛꯇ ꯀꯠꯊꯣꯛꯑꯕ, ꯏꯃꯥ ꯂꯩꯕꯥꯛꯄꯨ ꯌꯥꯝ ꯅꯨꯡꯁꯤꯕꯤꯕ ꯃꯤꯁꯛ ꯑꯃꯅꯦ ꯍꯥꯏꯅ ꯎꯖꯩꯌꯦꯕꯀꯣ꯫ ꯑꯗꯨꯒꯤ ꯂꯩꯔꯤꯕ ꯊꯥꯛꯇꯣ ꯆꯤꯡꯊꯍꯟꯒꯦꯅ ꯅꯁꯥꯅ ꯈꯟꯕꯤꯒꯅꯨ꯫ ꯀꯩꯁꯨ ꯅꯠꯇꯕ, ꯑꯩ ꯑꯩꯒꯤ ꯂꯩꯐꯝ ꯇꯥꯛꯑꯒ ꯂꯥꯈ 20 ꯄꯤꯒꯗꯧꯔꯤꯕꯗꯣ, ꯂꯥꯈ 20ꯗꯣ ꯂꯩꯔꯕ꯭ꯔꯥ? ꯑꯗꯨꯒ ꯇꯥꯕꯗ ꯃꯤꯅ ꯅꯣꯛꯅꯒꯗꯕ ꯁꯤꯒꯨꯝꯕ ꯋꯥꯍꯩꯁꯦ, ꯋꯥꯍꯩ ꯋꯥꯇꯥ ꯑꯗꯒꯤ ꯁꯤꯒꯨꯝꯕ ꯄꯣꯁꯇꯔꯁꯦ ꯁꯦꯝꯃꯒ ꯇꯧꯕꯤꯒꯅꯨ꯫ ꯍꯥꯏꯕꯗꯤ ꯑꯩ ꯅꯉꯣꯟꯗ ꯌꯥꯝ ꯔꯦꯁꯄꯦꯛ ꯇꯧꯏꯀꯣ, ꯌꯥꯝ ꯔꯦꯁꯄꯦꯛ ꯂꯩꯅꯅꯦ ꯑꯩꯉꯣꯟꯗ ꯍꯥꯏꯔꯤꯁꯦ꯫ ꯐꯖꯅ ꯁꯦꯡꯗꯣꯛꯄꯤꯔꯛꯑꯣ, ꯀꯩꯅꯣ ꯅꯪꯅ ꯍꯥꯏꯅꯤꯡꯉꯤꯁꯦ, ꯅꯪꯅ ꯄꯥꯝꯃꯤꯁꯤꯅ ꯀꯔꯤꯅꯣ? ꯑꯗꯣ ꯐꯖꯅ ꯍꯥꯏꯕꯤꯔꯛꯑꯣ꯫ ꯁꯤ ꯅꯠꯇꯅ ꯑꯩꯒꯤꯗꯤ ꯍꯥꯏꯅꯤꯡꯉꯥꯏ ꯂꯩꯖꯗꯦ꯫ ꯑꯗꯣ ꯃꯊꯪꯗ ꯚꯤꯗꯤꯑꯣꯗ ꯑꯣꯏꯅ ꯐꯖꯅ ꯁꯥꯡꯅ ꯊꯥꯒꯠꯂꯛꯑꯒꯦ꯫ ꯉꯁꯤꯒꯤꯗꯤ ꯚꯤꯗꯤꯑꯣꯁꯦ ꯃꯇꯥꯡ ꯂꯣꯏꯁꯤꯟꯖꯔꯒꯦ꯫ ꯀꯩꯒꯤꯅꯣꯗ ꯍꯧꯖꯤꯛ ꯑꯍꯤꯡꯒꯤ ꯄꯨꯡ 4 ꯇꯥꯁꯜꯂꯛꯑꯦ, ꯅꯣꯡꯉꯥꯜꯂꯛꯀꯗꯧꯔꯦ꯫ ꯋꯥꯁꯨ ꯋꯥꯔꯦ, ꯇꯨꯝꯁꯨ ꯇꯨꯝꯗꯣꯔꯕꯅꯦꯕꯀꯣ꯫ ꯚꯤꯗꯤꯑꯣꯁꯦ ꯁꯠ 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 ꯏꯗꯤꯠ ꯇꯧꯔ ꯇꯛ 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 ꯍꯥꯞꯄꯒ ꯑꯗꯨꯝ ꯊꯥꯒꯠꯂꯛꯑꯗꯕꯅꯦ꯫ ꯌꯥꯝ ꯏꯝꯄꯣꯔꯇꯦꯟ ꯑꯣꯏꯕꯒꯤꯗꯃꯛꯇ ꯑꯗꯨꯝ ꯁꯦꯡꯗꯣꯛꯇ ꯌꯥꯗꯕꯒꯤꯗꯃꯛꯇ ꯁꯦꯡꯗꯣꯛꯄꯅꯦ, ꯃꯌꯥꯝꯒꯤ ꯀ꯭ꯂꯦꯔꯤꯐꯤꯀꯦꯁꯟ ꯑꯣꯏꯅꯕ꯫ ꯑꯩꯕꯨ ꯅꯨꯡꯁꯤꯗꯕ ꯃꯤꯒꯤꯗꯃꯛꯇ ꯅꯠꯇꯕ, ꯑꯩꯕꯨ ꯅꯨꯡꯁꯤꯕꯤꯕ ꯃꯤ ꯃꯌꯥꯝꯅ ꯍꯪꯕꯤꯔꯛꯄꯗꯣ, "ꯀꯩꯗꯧꯔꯒꯦ, ꯅꯪꯅ ꯀꯩꯗꯧꯔꯒꯦ?" ꯍꯪꯕꯗꯣ ꯏꯁꯥꯕꯨ ꯈꯪꯗꯕꯗꯣ, ꯑꯗꯨꯗꯣ ꯃꯌꯥꯝꯗ ꯀ꯭ꯂꯦꯔꯤꯐꯥꯏ ꯇꯧꯖꯕꯅꯦ꯫ ꯑꯗꯨꯕꯨ ꯑꯦꯟ ꯂꯣꯏꯁꯤꯜꯂꯒꯦ ꯍꯥꯏꯁꯤꯗꯤ ꯍꯦꯟꯅ ꯀꯩ ꯍꯥꯏꯔꯅꯤ, ꯚꯤꯗꯤꯑꯣ ꯁꯨꯝ ꯁꯥꯡꯗꯣꯛꯈ꯭ꯔꯅꯦꯕ, ꯇꯥꯁꯨ ꯇꯥꯅꯤꯡꯉꯔꯣꯏ꯫ ꯑꯗꯨꯗꯨꯅ ꯀꯩꯁꯨ ꯂꯩꯇꯕ ꯑꯩꯒꯤꯗꯃꯛꯇ, ꯍꯥꯏꯕꯗꯤ ꯌꯥꯝꯅ, ꯍꯥꯏꯕꯗꯤ ꯂꯩꯕꯥꯛꯀꯤ ꯏꯔꯥꯡ ꯑꯣꯏꯍꯟꯕꯤꯒꯅꯨ꯫ ꯏꯔꯥꯡꯒꯤ ꯏꯔꯥꯡ ꯂꯩꯔꯤꯉꯥꯏ, ꯍꯥꯏꯕꯗꯤ ꯏꯔꯥꯡ ꯃꯌꯥꯝ ꯂꯩꯔꯦꯗꯅ, ꯍꯥꯏꯕꯗꯤ ꯑꯩꯈꯣꯏꯅ ꯃꯊꯥ ꯁꯥꯒꯗꯕ, ꯑꯩꯈꯣꯏꯅ ꯍꯦꯟꯅ ꯃꯥꯏ ꯑꯣꯟꯁꯤꯟꯒꯗꯕ ꯊꯕꯛ ꯃꯌꯥꯝ ꯂꯩꯌꯦꯕꯀꯣ꯫ ꯑꯗꯨꯝꯕꯗꯣ ꯑꯣꯟꯁꯤꯟꯗꯗꯅ ꯀꯩꯁꯨ ꯅꯠꯇꯕ ꯁꯤꯒꯨꯝꯕꯗ ꯃꯥꯏ ꯑꯣꯟꯁꯤꯟꯕꯤꯒꯅꯨ꯫ ꯍꯥꯏꯕꯗꯤ everyone have their own life, ꯑꯗꯨꯗꯨꯅ ꯒ꯭ꯌꯥꯟ ꯇꯥꯃꯤꯟꯅꯁꯦ꯫ ꯑꯗꯣ thanks everyone for supporting me, and for those who are not supporting me also, thank you for watching till the end. ꯑꯩꯅ ꯁꯤꯒꯤ ꯚꯤꯗꯤꯑꯣꯁꯦ ꯊꯥꯒꯠꯄꯗꯒꯤ ꯁꯣꯝꯅ ꯑꯩꯉꯣꯟꯗ ꯃꯦꯁꯦꯖ ꯊꯥꯔꯛꯀꯅꯤ ꯍꯥꯏꯕꯁꯦ ꯑꯩꯒꯤ ꯊꯥꯖꯖꯕꯅꯦ꯫ ꯑꯗꯨꯗꯨꯅ ꯁꯣꯏꯗꯅ ꯃꯦꯁꯦꯖ ꯔꯤꯄ꯭ꯂꯥꯏ ꯇꯧꯕꯤꯔꯛꯑꯣ꯫ ꯚꯤꯗꯤꯑꯣꯁꯦ ꯃꯇꯥꯡꯁꯤ ꯂꯣꯏꯁꯤꯟꯖꯔꯒꯦ꯫ Bye guys.